ꯑꯍꯥꯟꯕꯃꯛꯇꯗ ꯇꯥꯕꯤꯔꯤꯕ ꯃꯌꯥꯝ ꯄꯨꯝꯅꯃꯛꯄꯨ ꯃꯅꯤꯄꯨꯔꯤ ꯋꯥꯔꯤ ꯗꯥꯏꯂꯣꯒ ꯌꯨꯇ꯭ꯌꯨꯕ ꯆꯦꯅꯦꯜꯒꯤ ꯃꯥꯏꯀꯩꯗꯒꯤ ꯃꯌꯥꯝꯕꯨ ꯏꯀꯥꯏ ꯈꯨꯝꯅꯕ ꯎꯠꯆꯔꯤ꯫ ꯉꯁꯤꯁꯨ ꯆꯦꯅꯦꯜ ꯑꯁꯤꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯍꯨꯔꯥꯟꯕ ꯑꯅꯤ ꯈꯟꯅꯕ꯫ ꯋꯥꯔꯤ ꯑꯁꯤ ꯄꯥꯊꯣꯛꯆꯈꯤꯕ ꯃꯇꯝꯗ ꯁꯣꯏꯈꯤꯕ ꯂꯥꯟꯈꯤꯕ ꯌꯥꯎꯔꯕꯁꯨ ꯇꯥꯕꯤꯔꯤꯕ ꯃꯤꯄꯨꯝ ꯈꯨꯗꯤꯡꯃꯛꯇ ꯉꯥꯛꯄꯤꯌꯨ ꯍꯥꯏꯖꯔꯤ꯫ ꯐꯔꯦ ꯃꯌꯥꯝ, ꯑꯗꯨꯗꯤ ꯋꯥꯔꯤ ꯑꯁꯤ ꯇꯥꯃꯤꯟꯅꯔꯁꯤ꯫ ꯅꯣꯡꯃ ꯍꯨꯔꯥꯟꯕ ꯑꯅꯤꯈꯛ ꯈꯠꯅꯔꯝꯃꯤ꯫ ꯀꯔꯤ ꯋꯥꯍꯧꯗꯒꯤ ꯈꯠꯅꯔꯤꯕꯅꯣ ꯍꯥꯏꯕꯗꯨꯗꯤ, ꯃꯈꯣꯏ ꯑꯅꯤꯁꯤ ꯑꯃꯅ ꯍꯦꯟꯅ ꯍꯨꯔꯥꯟꯕ ꯍꯩ, ꯑꯃꯅ ꯍꯦꯟꯅ ꯍꯨꯔꯥꯟꯕ ꯍꯩ ꯍꯥꯏꯕꯒꯤ ꯋꯥꯍꯧꯗꯒꯤ ꯈꯠꯅꯔꯝꯃꯤ꯫ ꯑꯁꯨꯝ ꯇꯧꯗꯅ ꯃꯈꯣꯏ ꯑꯅꯤꯒꯤ ꯐꯣꯜ ꯑꯗꯨ ꯇꯥꯕ ꯉꯝꯂꯝꯗꯦ꯫ ꯍꯨꯔꯥꯟꯕ ꯑꯃꯅ, "ꯑꯩꯈꯣꯏꯅꯤꯅ ꯈꯠꯅꯔꯤꯁꯤꯒꯤ ꯐꯣꯜ ꯇꯥꯕ ꯉꯝꯂꯔꯣꯏ꯫ ꯑꯗꯨꯅ ꯚꯥꯏ, ꯍꯣꯔꯦꯟ ꯅꯨꯃꯤꯗꯥꯡ ꯑꯁꯤ ꯌꯨꯝ ꯑꯃꯗ ꯆꯪꯂꯒ ꯄꯣꯠ ꯌꯥꯝꯅ ꯍꯨꯕ ꯍꯩꯕ ꯃꯤꯗꯣ, ꯑꯗꯨꯅ ꯍꯨꯔꯥꯟꯕ ꯍꯩꯕꯗꯣ ꯁꯛꯅꯔꯁꯤ꯫" ꯑꯁꯨꯝ ꯇꯧꯗꯅ ꯃꯈꯣꯏ ꯑꯅꯤꯗꯨ ꯌꯥꯅꯔꯦ꯫ ꯅꯨꯃꯤꯠ ꯇꯥꯕ ꯉꯥꯏꯈ꯭ꯔꯦ ꯑꯅꯤꯗꯨ꯫ ꯅꯨꯃꯤꯗꯥꯡ ꯑꯣꯏꯁꯜꯂꯛꯂꯦ꯫ ꯃꯈꯣꯏ ꯑꯅꯤꯗꯨ ꯌꯨꯝ ꯑꯃ ꯇꯝꯅ ꯂꯥꯛꯑꯝꯃꯤ꯫ ꯍꯨꯔꯥꯟꯕ ꯑꯃꯅ, "ꯚꯥꯏ, ꯑꯩ ꯍꯥꯟꯅ ꯆꯪꯂꯨꯈꯤꯒꯦ꯫" ꯑꯁꯨꯝ ꯇꯧꯗꯅ ꯍꯨꯔꯥꯟꯕ ꯑꯗꯨ ꯆꯪꯈ꯭ꯔꯦ꯫ ꯃꯍꯥꯛꯅ ꯆꯪꯕ ꯃꯇꯝꯗ ꯆꯥꯛꯈꯨꯝꯗ ꯑꯣꯏꯅ ꯊꯨꯡꯂꯨꯔꯦ꯫ ꯆꯥꯛꯈꯨꯝ ꯑꯗꯨ ꯃꯩ ꯏꯃꯝ ꯃꯝꯃꯝꯃꯤ꯫ ꯃꯍꯥꯛꯅ ꯆꯪꯂꯛꯄ ꯃꯇꯝꯗ ꯃꯝꯕꯅ ꯃꯥꯔ ꯃꯥꯔ ꯆꯪꯂꯛꯄ ꯃꯇꯝꯗ ꯀꯣꯜ ꯂꯤꯛ ꯊꯝꯐꯝ ꯑꯃꯗ ꯍꯦꯛ ꯋꯥꯏꯁꯜꯂꯨꯔꯦ꯫ ꯀꯣꯜ ꯑꯃ ꯀꯣꯅꯣꯡ ꯀꯗꯥꯡ ꯍꯥꯏꯅ ꯇꯥꯔꯛꯑꯝꯃꯤ꯫ ꯑꯗꯨꯗ ꯌꯨꯝꯕꯨ ꯑꯗꯨꯅ, "ꯀꯅꯥꯅꯣꯅꯦꯍꯦ?" ꯍꯨꯔꯥꯟꯕ ꯑꯗꯨꯅ "ꯉ꯭ꯌꯥꯎ" ꯈꯣꯡꯉꯛꯑꯝꯃꯤ꯫ ꯌꯨꯝꯕꯨꯗꯨꯁꯨ "ꯍꯧꯗꯣꯡ ꯑꯣꯏꯔ ꯃꯥꯜꯂꯦꯅꯦ" ꯍꯥꯏꯗꯨꯅ ꯇꯨꯝꯊꯈ꯭ꯔꯦ꯫ ꯑꯁꯨꯝ ꯇꯧꯗꯅ ꯍꯨꯔꯥꯟꯕ ꯑꯗꯨꯅ ꯄꯣꯠ ꯆꯩ ꯈꯔ ꯍꯨꯔꯥꯟꯗꯨꯅ ꯊꯣꯛꯂꯛꯑꯝꯃꯤ꯫ ꯍꯨꯔꯥꯟꯕ ꯑꯃꯗꯨꯅ, "ꯚꯥꯏ, ꯀꯝꯗꯧꯅ ꯍꯨꯔꯥꯜꯂꯛꯏꯕꯅꯣ?" ꯍꯥꯏꯅ ꯍꯪꯂꯛꯑꯝꯃꯤ꯫ ꯍꯨꯔꯥꯟꯕ ꯑꯃꯗꯨꯅ ꯉꯁꯥꯏ ꯊꯣꯛꯈꯤꯕ ꯊꯧꯗꯣꯛꯁꯤꯡꯗꯨ ꯂꯣꯏꯅ ꯂꯤꯔꯝꯃꯤ꯫ ꯑꯁꯨꯝ ꯇꯧꯗꯅ ꯍꯨꯔꯥꯟꯕ ꯑꯃꯗꯨꯁꯨ ꯍꯨꯔꯥꯟꯕ ꯆꯪꯂꯝꯃꯤ꯫ ꯃꯍꯥꯛꯁꯨ ꯑꯁꯨꯝ ꯆꯪꯂꯛꯄꯅ ꯆꯥꯛꯁꯪꯗꯨꯗ ꯇꯥꯔꯝꯃꯤ꯫ ꯃꯍꯥꯛꯅ ꯑꯁꯨꯝ ꯇꯧꯗꯅ ꯆꯪꯂꯛꯄꯗ ꯀꯣꯜ ꯂꯤꯛ ꯊꯝꯐꯝꯗꯨꯗ ꯃꯍꯥꯛꯁꯨ ꯍꯦꯛ ꯊꯦꯡꯖꯤꯜꯂꯨꯔꯦ꯫ ꯑꯁꯨꯝ ꯇꯧꯗꯅ ꯒꯤꯂꯥꯁ ꯑꯃ ꯇꯥꯊꯣꯛꯈ꯭ꯔꯦ꯫ ꯌꯨꯝꯕꯨꯗꯨꯅ, "ꯀꯅꯥꯅꯣꯅꯦꯍꯦ?" ꯂꯥꯎꯔꯛꯑꯝꯃꯤ꯫ ꯍꯨꯔꯥꯟꯕꯗꯨꯅ, "ꯉꯁꯥꯏ ꯍꯧꯗꯣꯡꯗꯨꯅꯦ꯫" ꯑꯁꯨꯝ ꯇꯧꯗꯅ ꯍꯨꯔꯥꯟꯕ ꯑꯗꯨ ꯃꯌꯥꯝ ꯆꯪꯗꯨꯅ ꯋꯥꯔꯛꯑꯝꯃꯤ꯫ ꯃꯇꯥꯡ ꯑꯁꯤꯗ ꯋꯥꯔꯤ ꯑꯁꯤ ꯂꯣꯏꯁꯤꯟꯖꯔꯦ꯫ ꯃꯌꯥꯝ ꯐꯖꯩ ꯐꯖꯗꯦ ꯀꯃꯦꯟ ꯑꯃꯃꯝꯇꯪ ꯄꯤꯕꯤꯔꯝꯃꯨ꯫